ꯍꯧꯖꯤꯛ ꯑꯩꯈꯣꯏ ꯇꯦꯡꯒꯣꯂꯩꯗꯩꯅ ꯁꯥꯎꯔꯤꯁꯦ ꯑꯩꯈꯣꯏ ꯇꯥꯇꯥ ꯋꯥꯏꯗ ꯆꯠꯄꯅꯤꯀꯣ ꯇꯥꯇꯥꯗ ꯂꯥꯛꯄꯅꯦ ꯒꯥꯔꯤꯗꯣ ꯑꯩꯈꯣꯏ ꯖꯤꯞꯁꯤ ꯅꯨꯡꯁꯤ ꯑꯩꯈꯣꯏꯒꯤ ꯑꯇꯩ ꯒꯥꯔꯤ ꯃꯈꯩ ꯂꯣꯏ ꯌꯥꯗ꯭ꯔꯦ ꯑꯩꯈꯣꯏ ꯑꯦꯇꯤ ꯒꯥꯔꯤ ꯑꯝꯇ ꯌꯥꯗ꯭ꯔꯦꯀꯣ ꯑꯗꯣ ꯇꯥꯇꯥ ꯋꯥꯏꯔꯦ ꯑꯩꯈꯣꯏ ꯁꯦꯟ ꯄꯨꯊꯣꯛꯆꯔꯒ ꯇꯥꯇꯥ ꯋꯥꯏꯔꯒꯅꯦ ꯆꯠꯆꯔꯤꯕꯁꯦ ꯀꯩꯅꯣ ꯇꯧꯔꯒ ꯁꯥꯎꯕꯅꯤꯁꯦ ꯑꯗꯣ ꯁ꯭ꯋꯥꯏ ꯀꯣꯡꯕ ꯂꯩꯀꯥꯏ ꯀꯣꯡꯕꯅꯤ ꯁ꯭ꯋꯥꯏ ꯖꯒꯥꯁꯦ ꯑꯗꯣ ꯇꯥꯇꯥ ꯊꯧꯖꯤꯜꯂꯛꯄꯒꯤ ꯏꯊꯛ ꯏꯕꯣꯝꯗꯨꯅ ꯌꯨꯝꯗ ꯆꯪꯉꯦꯅ ꯑꯩꯈꯣꯏꯗ ꯋꯥ ꯉꯥꯡꯄ ꯌꯥꯎꯔꯦ ꯑꯗꯨꯒꯤ ꯑꯩꯈꯣꯏ ꯇꯦꯡꯒꯣꯂꯩꯒꯤ ꯁꯥꯎꯗꯅꯤ ꯇꯧꯔꯤꯁꯦ ꯑꯩꯈꯣꯏ ꯌꯨꯅꯤꯠ 10ꯒꯤ ꯇꯦꯡꯒꯣꯂꯩꯁꯤꯡꯅ ꯑꯩꯈꯣꯏ ꯍꯧꯖꯤꯛ ꯀꯣꯡꯕꯗ ꯃꯤ ꯍꯣꯟꯕꯒꯤ ꯊꯕꯛ ꯆꯠꯊꯔꯤ ꯌꯥꯏꯐꯔꯦ ꯌꯥꯏꯐꯔꯦ ꯁꯤ ꯃꯤ ꯑꯅꯥ ꯄꯨꯊꯔꯕꯣ ꯄꯣꯠ ꯆꯩ ꯀꯌꯥ ꯋꯥꯠꯍꯧꯔꯤꯒꯦ खरा पोचे खरा लौजरे क्या वाला उड़ गया अना मी नहीं होगा अतई दी खुद मंगाई मखा दी